ꯕ꯭ꯔꯦꯛꯀꯤ ꯃꯇꯨꯡ ꯇꯔꯥꯝꯅ ꯑꯣꯛꯆꯔꯤ꯫ ꯃꯈꯥ ꯇꯥꯕ ꯄꯥꯎ ꯄꯤꯖꯔꯤ꯫ ꯂꯝꯗꯝ ꯑꯁꯤꯗ ꯄꯨꯊꯣꯛꯂꯤꯕ ꯆꯤꯟꯖꯥꯛꯀꯤ ꯄꯣꯠꯊꯣꯛ ꯀꯌꯥ ꯀ꯭ꯋꯥꯂꯤꯇꯤ ꯂꯩꯅ ꯄꯨꯊꯣꯛꯇꯨꯅ ꯏꯟꯇꯔꯅꯦꯁꯅꯦꯜ ꯃꯥꯔꯀꯦꯠꯇ ꯃꯤꯌꯥꯝꯅ ꯄꯥꯝꯅꯕ ꯄꯣꯠꯊꯣꯛ ꯑꯃ ꯑꯣꯏꯅꯕꯒꯤꯗꯃꯛ ꯏꯟꯇꯦꯂꯤꯖꯝ ꯀꯟꯁꯜꯇꯤꯡ ꯄ꯭ꯔꯥꯏꯚꯦꯠ ꯂꯤꯃꯤꯇꯦꯗꯀꯤ ꯃꯈꯥꯗ ꯗꯣꯛꯇꯔ ꯎꯁꯥ ꯊꯤꯌꯥꯝ ꯍꯣꯂꯦꯟꯗꯔ ꯐꯨꯗ ꯏꯅꯣꯚꯦꯁꯟ ꯂꯦꯕꯣꯔꯦꯇꯣꯔꯤ ꯍꯥꯏꯅ ꯃꯤꯡꯊꯣꯟꯕ ꯐꯨꯗ ꯏꯅꯣꯚꯦꯁꯟ ꯂꯦꯕꯣꯔꯦꯇꯣꯔꯤ ꯑꯃ ꯃꯅꯤꯄꯨꯔꯗ ꯏꯍꯥꯟ ꯍꯥꯟꯕ ꯑꯣꯏꯅ ꯂꯤꯡꯈꯠꯇꯨꯅ ꯏꯔꯝꯗꯝ ꯑꯁꯤꯗ ꯄꯨꯊꯣꯛꯂꯤꯕ ꯄꯣꯠꯊꯣꯛꯁꯤꯡ ꯄ꯭ꯔꯣꯃꯣꯠ ꯇꯧꯅꯕ ꯌꯥꯝꯅ ꯀꯟꯅ ꯍꯣꯠꯅꯍꯧꯔꯤ꯫ ꯍꯤꯔꯝ ꯑꯁꯤꯒ ꯃꯔꯤ ꯂꯩꯅꯅ ꯑꯦꯌꯔꯄꯣꯔꯠ ꯔꯣꯗꯇ ꯂꯩꯕ ꯂꯦꯕꯣꯔꯦꯇꯣꯔꯤ ꯑꯁꯤꯒꯤ ꯗꯤꯔꯦꯛꯇꯔ ꯍꯨꯏꯗ꯭ꯔꯣꯝ ꯗꯌꯥꯅꯤꯙꯤ ꯁꯤꯡꯅ ꯍꯥꯏꯈꯤꯕꯗ, ꯂꯝꯗꯝ ꯑꯁꯤꯒꯤ ꯆꯤꯟꯖꯥꯛꯁꯤꯡ ꯃꯄꯥꯟ ꯂꯝꯗ ꯄꯨꯊꯣꯛꯇꯨꯅ ꯌꯣꯟꯒꯦ ꯍꯥꯏꯕ ꯇꯥꯔꯕꯗꯤ ꯌꯥꯝꯗ꯭ꯔꯕꯗ ꯀ꯭ꯋꯥꯂꯤꯇꯤ ꯌꯥꯝꯅ ꯂꯩꯍꯟꯕ ꯃꯊꯧ ꯇꯥꯏ꯫ ꯃꯗꯨꯒꯤꯗꯃꯛ ꯂꯦꯕꯣꯔꯦꯇꯣꯔꯤ ꯑꯁꯤꯅ ꯑꯦꯛꯁꯄꯔꯤꯃꯦꯟ ꯇꯧꯗꯨꯅ ꯑꯅꯧ ꯑꯅꯧꯕ ꯃꯦꯊꯗ ꯀꯌꯥ ꯁꯤꯖꯤꯟꯅꯗꯨꯅ ꯆꯤꯟꯖꯥꯛꯁꯤꯡ ꯑꯁꯤ ꯄ꯭ꯔꯣꯃꯣꯠ ꯇꯧꯅꯕ ꯍꯣꯠꯅꯔꯤꯕ ꯃꯅꯤꯄꯨꯔꯒꯤ ꯑꯍꯥꯟꯕ ꯂꯦꯕꯣꯔꯦꯇꯣꯔꯤ ꯑꯃꯅꯤ꯫ ꯅꯣꯔꯊ ꯏꯁꯇꯁꯨ ꯃꯁꯤꯅ ꯑꯍꯥꯟꯕ ꯑꯣꯏꯔꯝꯕꯁꯨ ꯌꯥꯏ ꯍꯥꯏꯅ ꯐꯣꯡꯗꯣꯛꯈꯤ꯫ ꯃꯍꯥꯛꯅ ꯃꯈꯥ ꯇꯥꯔꯗꯨꯅ ꯍꯥꯏ, ꯃꯤꯅꯤꯁꯇ꯭ꯔꯤ ꯑꯣꯐ ꯀꯣꯔꯄꯣꯔꯦꯠ ꯑꯦꯐꯤꯌꯔꯁꯇ ꯔꯦꯖꯤꯁꯇꯔ ꯇꯧꯔꯕ ꯕꯣꯗꯤ ꯑꯁꯤ ꯆꯍꯤ ꯑꯁꯤꯒꯤ ꯃꯦ 8ꯗ ꯍꯥꯡꯗꯣꯛꯈꯤꯕꯅꯤ꯫ ꯑꯗꯨꯕꯨ ꯇꯦꯜꯂꯕ ꯃꯇꯝ ꯑꯁꯤꯗ ꯀ꯭ꯂꯥꯏꯟꯠ ꯃꯔꯤ ꯃꯉꯥꯃꯨꯛ ꯂꯦꯕꯣꯔꯦꯇꯣꯔꯤ ꯑꯁꯤꯒ ꯆꯠꯃꯤꯟꯅꯗꯨꯅ ꯄ꯭ꯔꯗꯛ ꯀꯌꯥ ꯑꯃ ꯆꯥꯡꯌꯦꯡ ꯇꯧꯈ꯭ꯔꯦ꯫ ꯈꯨꯗꯝ ꯑꯣꯏꯅ, ꯆꯥꯛꯍꯥꯎ ꯍꯥꯏꯔꯤꯕ ꯈꯪꯅꯔꯤꯕ ꯏꯔꯝꯗꯝ ꯑꯁꯤꯒꯤ ꯆꯦꯡ ꯑꯁꯤꯅ ꯄꯨꯊꯣꯛꯄ ꯀꯨꯀꯤꯁꯀꯤ ꯄ꯭ꯔꯗꯛ ꯀꯌꯥ, ꯂꯝꯗꯝ ꯑꯁꯤꯗ ꯌꯥꯝꯅ ꯄꯥꯝꯅ ꯆꯥꯅꯔꯤꯕ ꯃꯣꯔꯣꯛ ꯃꯦꯠꯄꯁꯨ ꯅꯨꯃꯤꯠ 15ꯅꯤꯗꯒꯤ ꯇꯥꯗꯅ ꯊꯝꯕ ꯌꯥꯕ ꯃꯑꯣꯡꯗ ꯂꯦꯕꯣꯔꯦꯇꯣꯔꯤ ꯑꯁꯤꯅ ꯄꯨꯊꯣꯛꯂꯤ꯫ ꯑꯁꯨꯝꯅ ꯃꯄꯥꯟ ꯂꯝꯒꯤ ꯄꯣꯠꯈꯛ ꯁꯤꯖꯤꯟꯅꯕꯒꯤ ꯃꯍꯨꯠꯇ ꯏꯔꯝꯗꯝꯒꯤ ꯆꯤꯟꯖꯥꯛꯁꯤꯡ ꯑꯁꯤ ꯄ꯭ꯔꯣꯃꯣꯠ ꯇꯧꯅꯕ ꯂꯦꯕꯣꯔꯦꯇꯣꯔꯤ ꯑꯁꯤꯅ ꯍꯣꯠꯅꯖꯕꯅꯤ ꯍꯥꯏꯅ ꯃꯍꯥꯛꯅ ꯐꯣꯡꯗꯣꯛꯈꯤ꯫ ꯑꯩꯈꯣꯏ ꯍꯧꯖꯤꯛ ꯂꯩꯔꯤꯕ ꯁ꯭ꯇꯦꯟꯗꯔꯠ ꯍꯥꯏꯇꯥꯔꯦꯀꯣ, ꯑꯩꯈꯣꯏ ꯂꯩꯔꯤꯕ ꯂꯣꯀꯦꯜꯒꯤ ꯄ꯭ꯔꯗꯛ ꯃꯌꯥꯝꯒꯤ ꯁ꯭ꯇꯦꯟꯗꯔꯠꯁꯤ ꯀꯃꯥꯏꯅ ꯐꯍꯟꯒꯗꯒꯦ ꯍꯥꯏꯕꯁꯦ ꯇꯦꯛꯅꯣꯂꯣꯖꯤꯀꯦꯜ ꯀꯣ ꯏꯟꯇꯔꯚꯦꯟꯁꯟ ꯄꯤꯔꯀꯥꯟꯗ ꯐꯒꯠꯍꯟꯅꯕꯗꯣ ꯑꯩꯈꯣꯏꯅ ꯀꯩꯅꯣ ꯇꯧꯖꯕꯅꯦꯕ, ꯃꯇꯦꯡ ꯄꯥꯡꯕꯗꯨꯅꯦ ꯑꯩꯈꯣꯏꯒꯤ ꯄꯥꯟꯗꯝꯗꯤꯀꯣ꯫ ꯁꯣ ꯗꯦꯠ ꯑꯗꯨ ꯃꯊꯛꯇ ꯑꯩꯈꯣꯏꯒꯤ ꯂꯩꯔꯤꯕ ꯏꯟꯗꯁꯇ꯭ꯔꯤ ꯃꯌꯥꯝꯁꯤꯅ, ꯐꯨꯗ ꯏꯟꯗꯁꯇ꯭ꯔꯤ ꯃꯌꯥꯝꯁꯤꯅ ꯀꯩꯅꯣ ꯃꯌꯥꯝ ꯑꯇꯣꯞꯄꯗꯒꯤ ꯂꯥꯛꯄ, ꯑꯇꯣꯞꯄ ꯁ꯭ꯇꯦꯠꯇꯒꯤ ꯂꯥꯛꯄ ꯀꯣ, ꯑꯆꯧꯕ ꯃꯜꯇꯤꯅꯦꯁꯅꯦꯜ ꯂꯥꯛꯄ ꯀꯝꯄꯅꯤ ꯃꯌꯥꯝꯁꯦ ꯁꯦꯡꯅ ꯍꯥꯏꯔꯕꯗ ꯇꯧꯒꯦ, ꯐꯥꯏꯠ ꯇꯧꯒꯦꯅ ꯍꯥꯏꯔꯒꯗꯤ ꯄ꯭ꯔꯗꯛꯁꯤꯡꯁꯦ ꯀꯩꯅꯣ ꯀꯝꯄꯤꯇꯤꯇꯤꯞ ꯑꯣꯏꯕ ꯑꯃꯀꯣ, ꯀ꯭ꯋꯥꯂꯤꯇꯤꯁꯤꯡꯁꯤ ꯁꯨꯄꯤꯔꯤꯌꯔ ꯑꯣꯏꯕ ꯑꯃꯀꯣ ꯆꯪꯉꯦꯕꯀꯣ꯫ ꯑꯗꯨꯅ ꯁꯤꯒꯤ ꯍꯦꯛ ꯆꯪꯉꯤ ꯄꯣꯠꯁꯤ ꯀꯃꯥꯏꯅ ꯐꯒꯠꯍꯟꯒꯦ ꯍꯥꯏ ꯇꯥꯔꯗꯤ, it is through the research ꯅꯠꯇ꯭ꯔꯥ? ꯑꯩꯈꯣꯏꯅ ꯑꯗꯨꯒꯤ ꯀꯩꯅꯣ ꯔꯤꯁꯔꯆꯇꯣ ꯇꯧꯔꯒ ꯄ꯭ꯔꯗꯛ ꯑꯗꯨꯒꯤ ꯄ꯭ꯔꯣꯇꯣꯀꯣꯜꯗꯣ ꯁꯦꯝꯃꯒ ꯑꯗꯨꯒꯤ ꯀꯩꯅꯣꯃ ꯑꯦꯅꯥꯂꯥꯏꯁꯤꯁ ꯃꯌꯥꯝꯗꯣ ꯇꯧꯔꯀꯥꯟꯗ ꯑꯩꯈꯣꯏꯅ ꯁꯥꯔꯤꯕ ꯄ꯭ꯔꯗꯛꯁꯤ ꯌꯥꯝꯅ ꯀꯩꯅꯣ ꯆꯥꯡꯗꯝꯅꯕ ꯌꯥꯕ, ꯍꯥꯏꯕꯗꯤ ꯒꯨꯗ ꯄ꯭ꯔꯗꯛ ꯑꯃꯀꯣ ꯁꯦꯝꯃꯛꯇꯣꯏꯅꯦꯕ꯫ ꯑꯗꯨꯒꯤ ꯊꯕꯛ ꯃꯌꯥꯝꯁꯦ ꯑꯩꯈꯣꯏꯒꯤꯀꯣ ꯀꯩꯅꯣꯁꯦ ꯂꯦꯕꯁꯤꯅ ꯇꯧꯕꯁꯦ ꯑꯩꯈꯣꯏꯒꯤ ꯈ꯭ꯋꯥꯏꯗꯒꯤ ꯀꯩꯅꯣ ꯑꯣꯏꯕ, ꯏꯝꯄꯣꯔꯇꯦꯟ ꯑꯣꯏꯕ ꯑꯣꯕꯖꯦꯛꯇꯤꯞꯅꯦ ꯍꯥꯏꯇꯥꯔꯦꯀꯣ꯫